ꯇꯥꯏꯕꯪ ꯀꯨꯝꯍꯩ ꯌꯨꯇ꯭ꯌꯨꯕ ꯆꯦꯅꯦꯜꯒꯤ ꯑꯍꯨꯝꯁꯨꯕ ꯋꯥꯔꯤꯒꯤ ꯈꯨꯗꯣꯜ ꯑꯣꯏꯅ ꯅꯣꯡꯊꯣꯡꯕꯝ ꯀꯨꯟꯖꯃꯣꯍꯟ ꯁꯤꯡꯍꯅ ꯏꯕ ꯏꯂꯤꯁꯥ ꯑꯃꯒꯤ ꯃꯍꯥꯎ ꯃꯤꯌꯥꯝꯗ ꯇꯥꯍꯟꯖꯔꯤ꯫ ꯅꯣꯡꯊꯣꯡꯕꯝ ꯀꯨꯟꯖꯃꯣꯍꯟ ꯁꯤꯡꯍ ꯏꯪ ꯁꯣꯛ 1935ꯗꯒꯤ ꯏꯪ ꯁꯣꯛ 2014 ꯐꯥꯎꯕ ꯇꯥꯏꯕꯪꯒꯤ ꯁꯤꯟꯊꯥ ꯌꯥꯎꯔꯝꯃꯤ꯫ ꯑꯁꯥꯝ ꯀꯁꯥꯔ ꯖꯤꯂꯥꯒꯤ ꯄꯂꯥꯔꯕꯟꯗ ꯄꯣꯛꯈꯤ꯫ ꯃꯊꯪꯗ ꯎꯔꯤꯄꯣꯛ ꯌꯥꯝꯕꯦꯝ ꯂꯩꯀꯥꯏꯗ ꯏꯝꯐꯥꯜꯗ ꯂꯩ꯫ ꯁꯛꯅꯥꯏꯔꯕ ꯃꯅꯤꯄꯨꯔꯤ ꯋꯥꯔꯤ ꯃꯆꯥ ꯏꯕ ꯑꯃꯅꯤ꯫ ꯂꯝꯀꯣꯏ ꯋꯥꯔꯤꯁꯨ ꯈꯨꯠ ꯊꯥꯏ꯫ ꯃꯅꯤꯄꯨꯔꯤꯗ ꯐꯣꯡꯕ ꯃꯩꯔꯤꯛ ꯀꯧꯕ ꯋꯥꯔꯤ ꯃꯆꯥꯒꯤ ꯊꯥꯒꯤ ꯆꯦꯐꯣꯡ ꯁꯝꯄꯥꯗꯟ ꯇꯧꯗꯨꯅ ꯃꯅꯤꯄꯨꯔꯤꯗ ꯑꯅꯧꯕ ꯋꯥꯔꯤ ꯃꯆꯥꯒꯤ ꯈꯣꯡꯆꯠ ꯁꯥꯒꯠꯈꯤ꯫ ꯐꯣꯡꯂꯕ ꯂꯥꯏꯔꯤꯛꯁꯤꯡꯒꯤ ꯃꯅꯨꯡꯗ ꯏꯂꯤꯁꯥ ꯑꯃꯒꯤ ꯃꯍꯥꯎ ꯋꯥꯔꯤ ꯃꯆꯥ, ꯃꯁꯤꯅ ꯚꯥꯔꯠꯀꯤ ꯁꯥꯍꯤꯇ꯭ꯌ ꯑꯦꯀꯥꯗꯃꯤ ꯃꯅꯥ ꯐꯪꯈꯤ꯫ ꯊꯋꯥꯟꯃꯤꯆꯥꯛ ꯑꯃꯅ ꯀꯦꯟꯈꯤꯕꯗ ꯋꯥꯔꯤ ꯃꯆꯥ, ꯁꯣꯚꯤꯌꯦꯠꯀꯤ ꯂꯩꯕꯥꯛꯇ ꯂꯝꯀꯣꯏ ꯋꯥꯔꯤ, ꯕꯁꯟꯇ ꯃꯃꯩꯒꯤ ꯀꯣꯀꯤꯜ ꯋꯥꯔꯤ ꯃꯆꯥ ꯑꯁꯤꯅꯆꯤꯡꯕ ꯄꯟꯕ ꯌꯥꯏ꯫ ꯀꯣꯂꯦꯖꯀꯤ ꯑꯣꯖꯥ, Principal, Board of Secondary Education Manipur ꯑꯃꯁꯨꯡ Council of Higher Secondary Education ꯃꯅꯤꯄꯨꯔꯒꯤ ꯁꯦꯀ꯭ꯔꯦꯇꯔꯤ ꯑꯣꯏꯔꯝꯂꯒ ꯊꯕꯛꯇꯒꯤ ꯄꯣꯊꯥꯈꯤ꯫ ꯍꯧꯖꯤꯛ ꯅꯣꯡꯊꯣꯡꯕꯝ ꯀꯨꯟꯖꯃꯣꯍꯟꯒꯤ ꯏꯂꯤꯁꯥ ꯑꯃꯒꯤ ꯃꯍꯥꯎ ꯃꯤꯌꯥꯝꯗ ꯇꯥꯍꯟꯖꯔꯤ꯫ ꯑꯇꯤꯌꯥ ꯏꯄꯥꯛꯇ ꯊꯋꯥꯟꯃꯤꯆꯥꯛꯁꯤꯡꯅ ꯀꯨꯐꯦꯠ ꯀꯥꯐꯦꯠ ꯇꯧꯔꯤ꯫ ꯃꯔꯛ ꯃꯔꯛꯇ ꯑꯃꯃꯝ ꯑꯅꯤ ꯑꯅꯤ ꯀꯦꯟꯈꯤꯕꯁꯨ ꯌꯥꯎꯔꯤ꯫ ꯕꯣꯔꯥꯛꯀꯤ ꯏꯆꯦꯜ ꯈꯣꯟꯊꯥꯡꯅ ꯅꯥꯀꯣꯡꯗ ꯌꯩꯔꯔꯤ꯫ ꯃꯤ ꯑꯇꯩ ꯀꯅꯥꯃꯠꯇ ꯀꯨꯝꯊꯅꯔꯛꯇ꯭ꯔꯤ꯫ ꯃꯄꯥ ꯃꯆꯥꯇꯅꯤ꯫ ꯃꯆꯥꯅ ꯅꯧ ꯄꯥꯏꯔꯤ, ꯃꯄꯥꯅ ꯏꯟ ꯑꯗꯣ ꯁꯦꯝꯂꯤ꯫ ꯃꯆꯥꯔꯣꯝꯗ ꯌꯦꯡꯊꯣꯛꯈꯤꯕꯗ ꯅꯧ ꯄꯥꯏꯅ ꯄꯥꯏꯅ ꯎꯏꯔꯤ ꯎꯏꯔꯤ ꯇꯧꯗꯨꯅ ꯂꯩꯔꯝꯕꯗꯨ ꯃꯄꯥꯅ ꯎꯔꯦ꯫ "ꯍꯩꯃꯥ, ꯃꯅꯤ, ꯃꯅꯤ ꯎꯏꯔ ꯃꯥꯜꯂꯦ꯫ ꯅꯨꯃꯤꯠ ꯊꯣꯛꯀꯗꯧꯔ ꯐꯥꯎꯕ ꯅꯃꯤꯠ ꯑꯗꯨ ꯃꯣꯔꯣꯛ ꯑꯁꯥꯕꯅ ꯍꯦꯛ ꯅꯝꯁꯤꯟꯕꯕꯨ꯫ ꯏꯁꯤꯡꯗ ꯅꯃꯥꯏ ꯑꯗꯨ ꯁꯦꯡꯅ ꯇꯥꯊꯣꯛꯎꯅꯦ꯫" ꯅꯧ ꯑꯗꯨ ꯍꯤꯅꯨꯡꯗ ꯊꯝꯂꯦ ꯍꯥꯏꯔꯒ ꯃꯅꯤ ꯃꯄꯥꯒꯤ ꯌꯥꯊꯪ ꯃꯇꯨꯡ ꯏꯟꯅ ꯃꯃꯥꯏ ꯑꯗꯨ ꯇꯥꯊꯣꯛꯏ꯫ ꯑꯗꯨꯗꯒꯤ ꯁꯦꯠꯂꯤꯕ ꯈꯨꯗꯩ ꯑꯗꯨꯒꯤ ꯀꯨꯟꯖꯥ ꯃꯆꯤꯗ ꯃꯃꯥꯏ ꯑꯗꯨ ꯇꯩꯊꯣꯛꯂꯒ ꯅꯧ ꯑꯗꯨ ꯄꯥꯏꯈꯠꯂꯤ꯫ ꯃꯆꯥꯒꯤ ꯃꯇꯧ ꯑꯗꯨ ꯎꯕꯗ ꯅꯨꯡꯁꯤꯔꯛꯂ ꯃꯥꯜꯂꯦ꯫ ꯁꯦꯒꯥꯏꯕ ꯂꯧꯈꯥꯎ ꯐꯨꯔꯤꯠ ꯑꯗꯨꯒꯤ ꯌꯦꯠ ꯊꯪꯕ ꯐꯨꯔꯤꯠ ꯈꯥꯎꯗꯒꯤ ꯕꯤꯔꯤ ꯃꯆꯩ ꯑꯃ ꯃꯩꯈꯦꯠꯀ ꯂꯧꯊꯣꯛꯇꯨꯅ ꯍꯥꯏꯔꯛꯏ, "ꯁꯦ, ꯁꯦ, ꯕꯤꯔꯤ ꯃꯆꯩꯁꯤꯃ ꯌꯥꯎꯔꯤꯁꯦ, ꯆꯝꯃꯨ, ꯑꯃꯨꯛ ꯑꯅꯤꯔꯛ ꯆꯤꯡꯂꯒ ꯑꯩꯉꯣꯟꯗ ꯑꯃꯨꯛ ꯄꯤꯔꯛꯎ꯫" ꯃꯅꯤꯅ ꯕꯦꯔꯤ ꯃꯆꯩ ꯑꯗꯣ ꯃꯆꯤꯟꯗ ꯆꯨꯞꯂꯒ ꯃꯩꯈꯦꯠ ꯑꯗꯨ ꯈꯦꯠꯀꯗꯕꯒꯤ ꯂꯥꯛꯅꯩ꯫ ꯃꯔꯨ ꯑꯅꯤ ꯑꯍꯨꯝ ꯈꯦꯠꯂꯕ ꯐꯥꯎꯕꯗ ꯃꯩ ꯍꯧꯗ꯭ꯔꯕꯗꯨꯗ ꯁꯥꯎꯅꯤꯡꯂꯨꯔ ꯃꯥꯜꯂꯦ꯫ ꯃꯨꯔꯨꯝ ꯃꯨꯔꯨꯝ ꯁꯣꯜꯂꯛꯏ꯫ "ꯃꯁꯤꯗꯤ ꯇꯨꯔꯦꯜ ꯃꯌꯥꯏꯁꯤꯗ ꯍꯦꯛ ꯅꯝꯁꯤꯟꯕꯕꯨ꯫" ꯃꯄꯥꯅ, "ꯀꯗꯥꯏ ꯀꯗꯥꯏ? ꯑꯩ ꯇꯧꯒꯦ꯫ ꯍꯧꯖꯤꯛꯀꯥꯟꯒꯤ ꯃꯩꯈꯦꯠꯁꯤꯅꯕꯨ ꯅꯥꯀꯜ ꯑꯃꯠꯇꯗ ꯍꯤꯗꯥꯛ ꯇꯩꯔꯗꯨꯅ ꯄꯩꯁꯥ ꯂꯧꯒꯗꯕꯒꯤ ꯐꯤꯀꯤꯔꯗ꯫" ꯍꯥꯏꯗꯨꯅ ꯆꯪꯁꯤꯜꯂꯒ ꯃꯩꯈꯦꯠ ꯑꯗꯨ ꯈꯦꯠꯂꯔꯦ꯫ ꯃꯅꯤꯅ ꯕꯦꯔꯤ ꯃꯆꯩ ꯑꯗꯨ ꯑꯃꯨꯛꯇꯪ ꯁꯥꯡꯅ ꯍꯦꯛ ꯆꯤꯡꯕ ꯂꯣꯏꯕꯒ ꯑꯁꯣꯝ ꯋꯥꯡꯃꯒꯤ ꯘꯥꯠꯇ ꯂꯩꯕ ꯃꯀꯣꯛ ꯖꯇꯥ ꯇꯥꯕ ꯁꯥꯙꯨ ꯑꯗꯨꯒꯤ ꯈꯣꯜꯂꯥꯎ ꯅꯥꯀꯣꯡꯗ ꯌꯩꯔꯔꯦ꯫ "ꯕꯝ ꯚꯣꯂꯥꯅꯥꯊ, ꯖꯩ ꯁꯤꯕ ꯁꯟꯚꯨ!" ꯁꯥꯙꯨ ꯑꯁꯤ ꯍꯧꯔꯕꯗꯤ ꯅꯣꯡꯉꯥꯜꯂꯅꯤ, ꯀꯨꯏꯔꯔꯣꯏ꯫ ꯃꯤ ꯑꯇꯩꯁꯨ ꯀꯨꯝꯊꯔꯛꯂꯒꯅꯤ꯫ ꯂꯥꯡꯒꯣꯜ ꯕꯕꯥꯒꯤ ꯏꯔꯦꯜꯂꯣꯝꯗ ꯃꯄꯥ ꯃꯆꯥ ꯍꯤ ꯍꯣꯟꯖꯤꯜꯂꯤ꯫ ꯃꯐꯝ ꯑꯁꯤ ꯃꯤ ꯑꯌꯥꯝꯕꯅ ꯆꯪꯕꯗ ꯍꯪꯒꯣꯏꯅꯩ, ꯑꯗꯨꯕꯨ ꯉꯥꯗꯤ ꯌꯥꯝꯅ ꯂꯩꯒꯜꯂꯤ꯫ ꯏꯁꯤꯡ ꯈꯔꯕꯨ ꯆꯥꯎꯔꯕꯗꯤ ꯅꯥꯁꯨꯕꯤꯅ ꯁꯧ ꯁꯥꯏ꯫ ꯃꯔꯛ ꯃꯔꯛꯇ ꯒꯧꯔꯤꯌꯥꯟꯁꯨ ꯐꯥꯎꯒꯠꯂꯤ꯫ ꯍꯥꯀꯨꯝ ꯃꯐꯝ ꯑꯁꯤꯗ ꯒꯧꯔꯤꯌꯥꯟ ꯑꯃ ꯅꯣꯡꯃꯩꯅ ꯀꯥꯞꯇꯨꯅ ꯍꯥꯠꯈꯤ꯫ ꯏꯟꯗ ꯀꯛ ꯂꯥꯎꯅ ꯊꯦꯡꯕꯒꯨꯝ ꯇꯧꯏ ꯍꯥꯏꯗꯨꯅ ꯃꯄꯥꯅ ꯏꯟ ꯑꯗꯨ ꯁꯣꯟꯒꯠꯂꯤ꯫ ꯑꯗꯨꯕꯨ ꯀꯔꯤꯃꯠꯇ ꯌꯥꯎꯔꯛꯇ꯭ꯔꯦ꯫ ꯍꯤꯅꯥꯛ ꯑꯗꯨꯗ ꯃꯍꯥꯛꯄꯨ ꯀꯔꯦꯝꯅꯕ ꯑꯣꯏꯅ ꯅꯥꯁꯨꯕꯤ ꯑꯃ ꯐꯨꯡ ꯂꯥꯎꯅ ꯐꯥꯎꯒꯠꯂꯛꯏ꯫ ꯏꯔꯦꯟ ꯑꯗꯨꯗ ꯑꯃꯨꯛ ꯑꯅꯤꯔꯛ ꯁꯣꯟꯗꯨꯅ ꯌꯦꯡꯂꯝꯂꯒ ꯀꯥꯟꯅꯗ꯭ꯔꯕꯗꯨꯗ ꯃꯄꯥ ꯃꯆꯥ ꯃꯈꯥꯔꯣꯝꯗ ꯍꯣꯟꯊꯔꯛꯂꯦ꯫ ꯁꯔꯛ ꯑꯁꯤꯗ ꯍꯤ ꯃꯔꯤ ꯃꯉꯥꯁꯨ ꯇꯥꯔꯛꯂꯦ꯫ ꯅꯣꯡꯁꯨ ꯐꯅ ꯊꯤꯅ ꯉꯥꯟꯊꯣꯔꯛꯂꯦ꯫ ꯈꯔ ꯆꯠꯊꯔꯒ ꯅꯥꯎꯔꯦꯝꯒꯤ ꯍꯤꯗꯦꯟ ꯃꯄꯥ ꯑꯗꯨꯗ ꯂꯥꯏꯕꯛ ꯆꯨꯝꯃꯨꯔꯦ꯫ ꯏꯟꯗ ꯉꯧꯔꯣꯛ ꯉꯧꯅ ꯐꯅ ꯅꯤꯡꯊꯤꯅ ꯆꯥꯎꯔꯕ ꯏꯂꯤꯁꯥ ꯑꯃ ꯐ꯭ꯔꯪ ꯐ꯭ꯔꯪ ꯆꯣꯡꯅ ꯂꯛꯂꯦ꯫ ꯃꯄꯥ ꯃꯆꯥ ꯑꯅꯤꯗꯣ ꯃꯥꯏꯊꯣꯡ ꯑꯅꯤꯗꯨ ꯈꯪꯉꯥꯟ ꯉꯥꯟꯊꯣꯔꯛꯄꯒꯨꯝ ꯇꯧꯏ꯫ ꯑꯉꯥꯡ ꯑꯣꯏꯔꯤꯕ ꯃꯅꯤꯅ ꯃꯆꯤꯟꯗ ꯈꯪꯍꯧꯗꯅ ꯊꯣꯔꯛꯏ꯫ "ꯏꯁ, ꯐꯖꯔꯦꯗ, ꯍꯥꯎꯔꯅꯤꯀꯣ ꯕꯥꯕꯣ꯫" "ꯇꯨꯃꯤꯟ ꯂꯩꯌꯨ, ꯇꯧꯍꯩꯗꯦ ꯍꯥꯏꯍꯩꯗꯦ!" ꯃꯄꯥꯅ ꯆꯩꯍꯠꯂꯤ꯫ ꯍꯤꯗꯦꯟꯗ ꯃꯤ ꯀꯨꯝꯊꯔꯛꯄꯒꯨꯝ ꯇꯧꯏ ꯍꯥꯏꯗꯨꯅ ꯌꯦꯡꯊꯣꯛꯈꯤꯕꯗ ꯅꯥꯎꯔꯦꯝꯒꯤ ꯃꯔꯦꯡ ꯊꯣꯜꯂꯕ ꯑꯍꯜ ꯑꯗꯨ ꯃꯈꯣꯏꯕꯨ ꯃꯨꯟꯅ ꯌꯦꯡꯗꯨꯅ ꯂꯩꯔꯝꯃꯤ꯫ ꯀꯧꯔꯛꯏ꯫ "ꯃꯅꯤ ꯃꯄꯥ! ꯑꯣ ꯃꯅꯤ ꯃꯄꯥ!" ꯇꯥꯅ ꯇꯥꯅ ꯇꯥꯁꯤꯟꯅꯗꯦ ꯃꯅꯤ ꯃꯄꯥꯅ꯫ ꯃꯍꯥꯛꯀ ꯔꯥꯁꯤ ꯊꯣꯏꯅ ꯇꯤꯟꯅꯗꯦ꯫ ꯉꯥ ꯑꯁꯤ ꯂꯧꯍꯧꯔꯒꯦ ꯍꯥꯏꯒꯗꯕꯒꯤ ꯀꯧꯔꯤꯅꯤ ꯍꯥꯏꯕꯁꯤ ꯃꯍꯥꯛ ꯈꯪꯏ꯫ ꯑꯗꯨꯕꯨ ꯃꯌꯥꯝꯅ ꯄꯤꯅꯕ ꯃꯃꯜꯗꯤ ꯈꯛꯄꯤꯔꯣꯏ꯫ ꯏꯅꯥꯛ ꯈꯨꯜꯂꯤ ꯍꯥꯏꯗꯨꯅ ꯃꯃꯜ ꯊꯛ ꯊꯛ ꯍꯨꯜꯂꯣꯏ꯫ ꯑꯅꯥ ꯁꯤꯀꯤ ꯇꯧꯗꯨꯅ ꯆꯍꯤ 100ꯅꯤ ꯆꯪꯒꯗꯧꯕ꯫ ꯑꯗꯨꯕꯨ ꯇꯠꯇꯅ ꯀꯧꯁꯤꯜꯂꯛꯂꯕꯗꯨꯗ ꯈꯨꯝꯗꯕ ꯌꯥꯗ꯭ꯔꯗꯨꯅ ꯈꯨꯝꯂꯛꯏ꯫ "ꯀꯔꯤ ꯑꯣꯏꯔꯕꯅꯣ ꯈꯨꯔꯥꯕꯣ?" ꯅꯥꯎꯔꯦꯝꯒꯤ ꯑꯍꯟꯅ ꯍꯥꯏꯔꯛꯏ꯫ "ꯀꯌꯥꯝꯅ ꯐꯥꯔꯒꯦ? ꯑꯩ ꯑꯃꯠꯇ ꯂꯧꯍꯧꯒꯦ꯫ ꯄꯥꯀꯤꯁꯇꯥꯟꯗꯒꯤ ꯉꯥ ꯂꯥꯛꯇꯕꯗꯒꯤ ꯂꯣꯏꯔꯦꯍꯦ꯫ ꯏꯔꯩ ꯑꯁꯤ ꯎꯗ ꯌꯦꯠꯁꯤꯟꯗꯨꯅ ꯂꯩꯔꯦ꯫ ꯍꯛꯆꯥꯡ ꯑꯁꯤ ꯀꯪꯁꯤꯜꯂꯛꯂꯦ꯫" ꯃꯅꯤ ꯃꯄꯥꯅ ꯃꯇꯣꯝꯇ ꯃꯨꯔꯨꯝ ꯃꯨꯔꯨꯝ ꯁꯣꯜꯂꯤ꯫ "ꯁꯣꯔꯣꯛꯇꯒꯤ ꯀ꯭ꯋꯥꯊꯤ ꯐꯥꯎꯕ ꯈꯨꯟꯕ ꯅꯪꯅꯕꯨꯗꯤ ꯀꯔꯤꯒꯤ ꯅꯔꯩ ꯑꯗꯨ ꯎꯗ ꯌꯦꯠꯁꯤꯜꯂꯣꯏ?" ꯑꯗꯨꯗꯒꯤ ꯇꯥꯅꯕ ꯈꯨꯝꯂꯛꯏ꯫ "ꯐꯥꯗꯦ, ꯑꯁꯤꯇꯅꯤꯅꯦ꯫ ꯑꯗꯨꯕꯨ ꯑꯩ ꯂꯧꯍꯧꯔꯒꯦ꯫ ꯉꯁꯤꯒꯤꯗꯤ ꯇꯣꯛꯂꯁꯤ ꯈꯨꯔꯥꯕꯨ, ꯑꯁꯤ ꯃꯇꯪ ꯐꯥꯕꯁꯤꯗ ꯃꯑꯣꯡ ꯆꯥꯔꯔꯣꯏ꯫" ꯌꯥꯔꯔꯣꯏꯗꯕ ꯃꯇꯧ ꯑꯗꯨ ꯎꯕꯗ ꯅꯥꯎꯔꯦꯝꯒꯤ ꯑꯍꯜ ꯑꯗꯨ ꯃꯈꯥ ꯇꯥꯔꯛꯇ꯭ꯔꯦ꯫ "ꯃꯁꯤꯒꯤ ꯑꯍꯜꯁꯤ ꯊꯦꯡꯅꯔꯕꯗꯤ ꯗꯥꯎ ꯌꯥꯔꯔꯣꯏ꯫" ꯃꯄꯥꯅ ꯃꯨꯔꯨꯝ ꯃꯨꯔꯨꯝ ꯁꯣꯜꯂꯤꯕꯗꯨ ꯇꯥꯕꯗ ꯃꯆꯥ ꯑꯗꯨꯁꯨ ꯍꯥꯏꯔꯛꯏ, "ꯑꯩ ꯑꯣꯟꯊꯣꯛꯅ ꯅꯨꯡꯁꯤꯈꯤꯗ꯭ꯔꯦ꯫ ꯅꯍꯥꯟ ꯃꯈꯣꯏꯒꯤ ꯇꯣꯃꯥꯜꯅ ꯑꯩꯉꯣꯟꯗ ꯐꯨꯔꯛꯂꯤꯕꯅꯤꯅꯦ꯫ ꯑꯩꯁꯨ꯫" ꯑꯉꯥꯡ ꯑꯗꯨꯒꯤ ꯋꯥ ꯑꯗꯨ ꯂꯣꯏꯁꯤꯜꯍꯧꯗ꯭ꯔꯦ꯫ ꯔꯍꯤꯃꯨꯗꯤꯟ ꯃꯄꯥ ꯃꯆꯥꯒꯤ ꯏꯟꯗ ꯉꯥ ꯑꯃ ꯂꯛꯄꯗꯨ ꯎꯕꯗ ꯃꯄꯥꯅ ꯃꯨꯔꯨꯝ ꯃꯨꯔꯨꯝ ꯑꯃꯨꯛ ꯁꯣꯜꯂꯛꯏ꯫ "ꯃꯤꯒꯤꯗꯤ ꯌꯦꯡꯉꯨꯗꯣ, ꯂꯥꯛꯄꯒ ꯍꯦꯛꯇ ꯐꯥꯕꯅꯤ꯫" ꯔꯍꯤꯃꯨꯗꯤꯟꯅ ꯉꯥ ꯑꯗꯨ ꯍꯥꯞꯆꯤꯜꯂꯒ ꯀꯧꯔꯛꯏ꯫ "ꯑꯣ ꯇꯥ ꯆꯥꯎꯕ, ꯀꯌꯥꯝꯅ ꯐꯥꯔꯕꯒꯦ?" "ꯑꯃꯈꯛꯇꯅꯤꯗ꯫ ꯑꯗꯨ ꯑꯣꯏꯔꯕꯁꯨ ꯃꯍꯨꯠꯇꯤ ꯍꯟꯖꯜꯂꯦꯗꯅ꯫ ꯉꯔꯥꯡ ꯑꯩ ꯑꯍꯨꯝ ꯐꯥꯏ, ꯃꯔꯤ ꯃꯔꯤꯗ ꯌꯣꯟꯈꯤ꯫ ꯌꯣꯜꯂꯕꯨꯗꯤ ꯍꯣꯏ, ꯄꯩꯁꯥ ꯈꯔ ꯑꯃ ꯐꯪꯕꯅꯤ, ꯑꯗꯨꯕꯨ ꯌꯣꯜꯂꯔꯣꯏ꯫ ꯏꯆꯥꯅꯨꯄꯤ ꯁꯅꯥꯔꯩ ꯑꯗꯣ ꯊꯥ ꯌꯥꯝꯁꯤꯜꯂꯛꯂꯦ꯫ ꯆꯥꯛ ꯆꯔꯥ ꯑꯃꯇꯪ ꯄꯤꯖꯒꯦ꯫ ꯍꯥꯏꯗꯣꯛꯂꯒꯗꯤ ꯏꯀꯥꯏꯕ ꯖꯥꯠꯅꯤ꯫ ꯌꯣꯟꯕ ꯂꯥꯛꯅꯕꯗ ꯏꯂꯤꯁꯥꯒꯤ ꯃꯍꯥꯎ ꯀꯥꯎꯕꯨ ꯀꯥꯎꯁꯤꯜꯂꯛꯂꯦ꯫ ꯉꯁꯤꯗꯤ ꯆꯥꯔꯨꯔꯒꯦ꯫" ꯃꯄꯥ ꯃꯆꯥꯅ ꯃꯌꯨꯝꯗ ꯀꯥꯈꯠꯂꯛꯄ ꯃꯇꯝꯗ ꯅꯨꯃꯤꯠ ꯃꯥꯡꯒꯣꯜ ꯃꯌꯥ ꯌꯧꯔꯝꯂꯦ꯫ ꯃꯆꯥꯅꯨꯄꯤ ꯈꯔ ꯆꯥꯎꯕ ꯇꯝꯐꯥꯅ ꯂꯣꯟꯕ ꯁꯪꯒꯣꯝ ꯌꯥꯎꯗꯕ ꯆꯤꯅꯤ ꯑꯉꯥꯡꯕꯒꯤ ꯆꯥ ꯑꯗꯨ ꯃꯥꯡꯒꯣꯟꯗ ꯐꯝꯗꯨꯅ ꯊꯛꯂꯤꯉꯩ, ꯀꯣꯟꯁꯝꯒꯤ ꯀꯥꯟꯍꯥꯏꯅ ꯀꯣꯟꯊꯣꯡꯗꯒꯤ ꯀꯧꯔꯛꯏ꯫ "ꯆꯥꯎꯕ! ꯑꯣ ꯆꯥꯎꯕ! ꯏꯂꯤꯁꯥ ꯑꯃ ꯐꯥꯔꯛꯏ ꯍꯥꯏꯕꯕꯨ ꯆꯨꯝꯕ꯭ꯔꯥ?" ꯀꯟꯍꯥꯏꯒꯤ ꯃꯈꯣꯜ ꯍꯦꯛ ꯇꯥꯕꯗ ꯆꯥꯎꯕ ꯃꯁꯥ ꯄꯨꯝꯕ ꯁ꯭ꯋꯥꯏ ꯂꯥꯎꯈꯤꯕ ꯈꯪꯍꯧꯗꯦ꯫ ꯃꯉꯣꯟꯗ ꯀꯟꯍꯥꯏꯒꯤ ꯂꯨꯄꯥ 2 ꯁꯤꯀꯤ ꯇꯣꯜꯂꯤꯕꯗꯨ ꯅꯤꯡꯁꯤꯡꯂꯛꯏ꯫ ꯃꯄꯥꯅ ꯈꯨꯝꯗ꯭ꯔꯤꯉꯩꯗ ꯃꯆꯤꯟ ꯌꯥꯝꯅ ꯊꯤꯒꯠꯂꯛꯄꯗ ꯉꯥꯏꯔꯤꯕ ꯃꯆꯥꯅꯨꯄꯥ ꯃꯨꯛꯇꯥꯅ ꯈꯨꯝꯃꯛꯏ꯫ "ꯑꯪ, ꯑꯆꯧꯕ ꯑꯃ ꯐꯥꯔꯛꯏ꯫" ꯑꯉꯥꯡ ꯑꯗꯨꯅ ꯍꯥꯏꯔꯤꯕꯗꯨ ꯀꯟꯍꯥꯏꯅ ꯇꯥꯔꯤꯒꯗ꯭ꯔꯥ ꯇꯥꯔꯤꯔꯣꯏꯗ꯭ꯔꯥ ꯈꯪꯗꯦ꯫ ꯆꯥꯎꯕꯅ ꯃꯆꯥꯕꯨ ꯆꯩꯍꯠꯂꯤ꯫ "ꯍꯩꯠ, ꯃꯆꯤꯟ ꯊꯤꯔꯦꯗ ꯑꯉꯥꯡꯁꯤꯗꯤ꯫ ꯅꯪꯒꯤ ꯅꯊꯧ ꯀꯔꯤ ꯂꯩ?" ꯑꯗꯨꯗꯒꯤ ꯊꯣꯡꯒꯥꯜꯂꯣꯝꯗ ꯑꯃꯨꯛ ꯈꯨꯝꯃꯤ꯫ "ꯑꯃꯠꯇꯕꯨ ꯐꯥꯗꯦꯗ ꯇꯥꯗ, ꯀꯅꯥꯅ ꯍꯥꯏꯔꯤꯕꯅꯣ?" "ꯍꯣꯏ, ꯍꯣꯏ, ꯐꯥꯔꯛꯇ꯭ꯔꯕꯗꯤ ꯀꯝꯗꯧꯅꯤ?" ꯍꯥꯏꯔꯝꯂꯒ ꯀꯟꯍꯥꯏ ꯍꯟꯈꯤ꯫ ꯃꯨꯛꯇꯥꯅ ꯃꯍꯥꯛꯀ ꯁꯥꯟꯅꯃꯤꯟꯅꯔꯤꯕ ꯃꯃꯥꯟꯅꯕ ꯇꯣꯝꯆꯧꯗ ꯋꯥꯔꯤ ꯁꯥꯏ꯫ "ꯑꯩꯈꯣꯏꯒꯤꯗꯤ ꯍꯣꯔꯦꯟ ꯏꯂꯤꯁꯥ ꯊꯣꯡꯕ ꯆꯥꯒꯗꯧꯔꯤ ꯍꯥꯏꯕ꯫ ꯁꯨꯛ ꯆꯥꯎꯏꯗꯣ, ꯇꯨꯔꯦꯟꯗꯒꯤ ꯐꯥꯔꯛꯂꯤꯕ꯫ ꯅꯈꯣꯏꯒꯤꯗꯤ ꯆꯥꯖꯕ꯭ꯔꯥ?" ꯃꯈꯨꯠꯅ ꯇꯝꯗꯨꯅ ꯃꯃꯤꯠꯅꯦ ꯃꯅꯥꯅꯦ ꯇꯝꯃꯤ꯫ ꯃꯆꯦ ꯇꯝꯐꯥꯅ ꯊꯣꯔꯛꯇꯨꯅ ꯃꯄꯥꯗ ꯍꯤꯗꯥꯛꯐꯨ ꯄꯤꯔꯒ ꯍꯥꯏꯔꯦ, "ꯄꯥꯕꯣ, ꯍꯧꯖꯤꯛ ꯊꯣꯡꯅꯕ ꯆꯦꯡ ꯂꯩꯇꯦ, ꯀꯝꯗꯧꯅꯤ?" ꯄꯥꯎ ꯑꯗꯨ ꯇꯥꯕꯗ ꯆꯥꯎꯕꯅ ꯃꯆꯥꯅꯨꯄꯤꯔꯣꯝꯗ ꯃꯨꯟꯅ ꯌꯦꯡꯉꯤ꯫ ꯍꯤꯗꯥꯛ ꯊꯛꯅꯤꯡꯂꯝꯕꯒ ꯋꯥꯏ ꯆꯥꯏꯈꯤꯕ ꯈꯪꯍꯧꯗꯦ꯫ ꯇꯟꯖꯥ ꯑꯗꯨꯃꯛꯇꯗ ꯃꯁꯥ ꯄꯨꯝꯕ ꯃꯇꯨ ꯀꯦꯟꯈ꯭ꯔꯕ, ꯁꯔꯨ ꯁꯌꯥꯡ ꯉꯥꯛꯇ ꯉꯥꯏꯔꯕ ꯑꯍꯜ ꯑꯣꯏꯔꯕ ꯍꯨꯏ ꯂꯥꯕ ꯑꯗꯣ ꯀꯗꯣꯝꯗꯒꯤꯅꯣ ꯊꯣꯔꯛꯇꯨꯅ ꯁꯨꯃꯥꯡ ꯃꯌꯥꯏꯗ ꯇꯨꯔꯣꯏ ꯉꯥꯔꯣꯏ ꯍꯦꯛ ꯆꯠꯂꯦ꯫ ꯍꯨꯏ ꯑꯗꯨꯕꯨ ꯍꯦꯛ ꯎꯕꯗ ꯁꯥꯎꯃꯟꯈ꯭ꯔꯗꯨꯅ ꯆꯥꯎꯕꯅ ꯐꯝꯂꯤꯕ ꯐꯥꯜ ꯑꯗꯨ ꯇꯥꯞ ꯍꯦꯛ ꯄꯥꯏꯗꯨꯅ ꯍꯨꯏ ꯑꯗꯨ ꯇꯝꯅ ꯂꯪꯈꯤꯕ ꯈꯪꯍꯧꯗꯦ꯫ ꯃꯔꯥꯜ ꯂꯩꯖꯗꯕꯅꯔꯥ ꯍꯨꯏ ꯑꯗꯨꯗ ꯄꯥꯟꯕꯗꯤ ꯄꯥꯜꯍꯧꯗ꯭ꯔꯦ꯫ ꯈꯦꯡ ꯈꯦꯡ ꯇꯧꯗꯨꯅ ꯊꯣꯡꯒꯥꯜꯂꯣꯝꯗ ꯑꯗꯨꯝ ꯆꯦꯟꯈ꯭ꯔꯦ꯫ ꯆꯥꯎꯕꯗꯨ ꯍꯤꯗꯥꯛꯐꯨꯗꯨ ꯄꯥꯏꯔꯒ ꯁꯥꯎꯅ ꯁꯥꯎꯅ ꯏꯃꯨꯡꯗ ꯆꯪꯂꯛꯂꯦ꯫ ꯀꯨꯝ ꯂꯩꯅꯥꯅ ꯐꯝꯗ ꯇꯥꯗꯨꯅ ꯂꯩꯔꯕꯤ ꯇꯝꯐꯥ ꯃꯃꯥꯅ ꯌꯥꯎꯍꯜꯂꯛꯄ ꯇꯟꯖꯥ ꯍꯦꯛ ꯊꯣꯛꯂꯨꯔꯦ꯫ ꯍꯧꯖꯤꯛꯇ ꯂꯥꯟꯖꯥꯎ ꯑꯃ ꯊꯣꯛꯈꯤꯕꯗꯨ ꯇꯝꯐꯥ ꯃꯃꯥꯗꯤ ꯚꯥꯞ ꯇꯥꯍꯧꯗ꯭ꯔ ꯃꯥꯜꯂꯦ꯫ ꯍꯥꯏꯔꯛꯏ, "ꯑꯉꯥꯡ ꯑꯁꯤꯅ ꯆꯦꯡ ꯂꯩꯇꯦ ꯍꯥꯏꯔꯤꯁꯤꯕꯨ ꯇꯥꯔꯕ꯭ꯔꯥ? ꯀꯝꯗꯧꯒꯗꯧꯔꯤ?" ꯃꯨꯠꯂꯒꯦ ꯇꯧꯔꯝꯕ ꯃꯩ ꯑꯗꯨ ꯈꯪꯆꯥꯛ ꯍꯦꯛ ꯆꯥꯛꯂꯛꯏ꯫ "ꯉꯝꯖꯗ꯭ꯔꯦ, ꯏꯇꯣꯝꯇ ꯂꯥꯛꯅꯕ꯫ ꯁꯤꯒꯦ ꯍꯥꯏꯔꯒ ꯁꯤꯖꯈ꯭ꯔꯣ, ꯃꯤ ꯑꯣꯠꯇꯨꯅ ꯂꯩꯒꯗꯕꯒꯤ ꯁꯔꯨꯛꯄꯨꯗꯤ꯫" ꯈꯔꯒ ꯆꯣꯟꯊꯔꯝꯒꯗꯕꯅꯤ, ꯑꯗꯨꯕꯨ ꯃꯄꯥꯟꯗꯒꯤ ꯀꯅꯥꯅꯣ ꯑꯃꯅ ꯀꯧꯔꯛꯄ ꯑꯗꯨꯗ ꯌꯥꯈꯤꯗ꯭ꯔꯦ꯫ ꯀꯧꯔꯤꯕꯗꯨ ꯀꯅꯥꯅꯣ ꯍꯥꯏꯗꯨꯅ ꯆꯥꯎꯕꯅ ꯃꯄꯥꯟꯗ ꯊꯣꯔꯛꯏ꯫ ꯊꯥꯅꯤꯟꯖꯥꯎ ꯑꯣꯏꯔꯝꯕꯗꯨꯗ ꯆꯥꯎꯕ ꯁꯛꯐꯝ ꯈꯪꯍꯟ ꯍꯦꯛ ꯍꯟꯖꯤꯜꯂꯤ꯫ ꯍꯪꯉꯤ, "ꯀꯔꯤ ꯊꯕꯛꯀꯤꯅꯣ?" "ꯑꯩꯈꯣꯏꯒꯤ ꯊꯥꯕꯜꯂꯩ ꯑꯗꯨ ꯂꯥꯛꯏꯌꯦ꯫ ꯉꯥ ꯑꯃꯐꯥꯎ ꯊꯤꯕ ꯐꯪꯈꯤꯗ꯭ꯔꯦ꯫ ꯇꯥ ꯆꯥꯎꯕꯅ ꯏꯂꯤꯁꯥ ꯈꯔ ꯐꯥꯔꯛꯏ ꯍꯥꯏꯕ ꯇꯥꯗꯨꯅ ꯂꯥꯛꯂꯤꯕꯁꯤꯅꯤ꯫" ꯊꯥꯅꯤꯟꯖꯥꯎꯅ ꯈꯨꯝꯃꯛꯏ꯫ "ꯑꯃꯈꯛꯇꯅꯤꯗ, ꯏꯃꯨꯡꯗ ꯆꯪꯂꯛꯎ, ꯌꯦꯡꯉꯣ ꯂꯥꯎꯁꯦ," ꯍꯥꯏꯗꯨꯅ ꯆꯥꯎꯕꯅ ꯊꯥꯅꯤꯟꯖꯥꯎꯕꯨ ꯏꯃꯨꯡꯗ ꯄꯨꯁꯤꯟꯗꯨꯅ ꯉꯥ ꯑꯗꯨ ꯌꯦꯡꯍꯜꯂꯤ꯫ "ꯀꯌꯥ ꯂꯧꯒꯗꯧꯔꯤ?" ꯊꯥꯅꯤꯟꯖꯥꯎꯅ ꯍꯪꯉꯤ꯫ "ꯃꯔꯤꯗꯤ ꯑꯗꯨ ꯂꯧꯒꯦꯗꯅ, ꯕꯣꯔꯥꯛꯀꯤ ꯏꯂꯤꯁꯥꯁꯨ ꯃꯍꯥꯎꯕꯅꯤ꯫ ꯑꯦꯔꯥ, 3.5 ꯄꯤꯔꯛꯀꯅꯤ," ꯍꯥꯏꯔꯒ ꯊꯥꯅꯤꯟꯖꯥꯎꯅ ꯉꯥ ꯑꯗꯨ ꯄꯥꯏꯈꯠꯂꯤ꯫ ꯄꯩꯁꯥꯗꯤ ꯍꯧꯖꯤꯛ ꯄꯤꯗꯕ ꯌꯥꯗꯦꯀꯣ, ꯆꯦꯡ ꯋꯥꯟꯒꯗꯧꯔꯤꯕꯅꯤ꯫" "ꯍꯣꯏꯗ, ꯍꯣꯏꯗ, ꯄꯩꯁꯥ ꯑꯣꯏꯅ ꯂꯧꯒꯦ ꯍꯥꯏꯔꯕꯁꯨ ꯂꯧꯔꯣ, ꯆꯦꯡ ꯑꯣꯏꯅ ꯂꯧꯒꯦ ꯍꯥꯏꯔꯕꯁꯨ ꯂꯧꯔꯣ," ꯍꯥꯏꯔꯝꯂꯒ ꯉꯥ ꯑꯗꯨ ꯄꯨꯗꯨꯅ ꯊꯥꯅꯤꯟꯖꯥꯎ ꯃꯄꯥꯟꯗ ꯊꯣꯔꯛꯏ꯫ ꯃꯍꯥꯛꯅ ꯁꯨꯃꯥꯡ ꯍꯦꯛ ꯌꯧꯕꯒ ꯃꯨꯛꯇꯥꯅ ꯎꯏ꯫ ꯃꯄꯥꯗ ꯀꯧꯗꯨꯅ ꯍꯥꯏꯔꯛꯏ, "ꯄꯥꯕꯣ, ꯄꯥꯕꯣ, ꯑꯩꯈꯣꯏꯒꯤ ꯉꯥ ꯄꯨꯈ꯭ꯔꯦ, ꯉꯥ ꯄꯨꯈ꯭ꯔꯦ!" "ꯂꯦꯝꯅ ꯄꯨꯕ ꯅꯠꯇꯦꯅꯦꯍꯦ, ꯄꯩꯁꯥ ꯄꯤꯔꯛꯀꯗꯧꯔꯤꯕꯅꯤ," ꯍꯥꯏꯅ ꯊꯥꯅꯤꯟꯖꯥꯎꯅ ꯐꯥꯒꯤ ꯑꯣꯏꯅ ꯍꯥꯏꯔꯝꯃꯤ꯫ ꯑꯉꯥꯡ ꯑꯗꯨ ꯋꯥ ꯃꯈꯥ ꯇꯥꯔꯛꯇ꯭ꯔꯦ꯫ ꯄꯨꯈꯤꯕ ꯉꯥ ꯑꯗꯨ ꯃꯨꯟꯅ ꯌꯦꯡꯗꯨꯅ ꯂꯩꯍꯧꯏ꯫